ꯊꯧꯕꯥꯜ ꯗꯤꯁꯇ꯭ꯔꯤꯛꯀꯤ ꯈꯣꯡꯖꯣꯝꯗ ꯑꯥꯏꯟꯅ ꯌꯥꯗꯕ ꯃꯑꯣꯡꯗ ꯌꯨꯉꯥꯡ ꯁꯨꯡꯐꯝ ꯑꯆꯧꯕ ꯐꯦꯛꯇ꯭ꯔꯤ ꯑꯃ ꯂꯩꯔꯝꯕ ꯊꯦꯡꯅꯕꯗꯒꯤ ꯈꯣꯡꯖꯣꯝ ꯄꯨꯂꯤꯁꯅ ꯌꯨꯉꯥꯡ ꯁꯨꯡꯐꯝ ꯐꯦꯛꯇ꯭ꯔꯤ ꯑꯗꯨ ꯊꯨꯒꯥꯏꯈ꯭ꯔꯦ꯫ ꯂꯣꯏꯅꯅ ꯌꯥꯝꯂꯕ ꯌꯨꯉꯥꯡ ꯑꯃꯗꯤ ꯌꯨꯉꯥꯡ ꯁꯨꯡꯕꯗ ꯁꯤꯖꯤꯟꯅꯕ ꯄꯣꯠꯂꯝ ꯀꯌꯥꯃꯔꯨꯝꯒ ꯂꯣꯏꯅꯅ ꯃꯤꯑꯣꯏ ꯑꯅꯤꯁꯨ ꯐꯥꯒꯠꯈ꯭ꯔꯦ꯫ ꯍꯤꯔꯝ ꯑꯁꯤꯒꯤ ꯃꯇꯥꯡꯗ ꯊꯧꯕꯥꯜ SP ꯖꯣꯒꯦꯁ ꯆꯟꯗ꯭ꯔ ꯑꯍꯥꯎꯕꯤꯖꯝꯅ ꯐꯣꯡꯗꯣꯔꯛꯄꯗ, ꯈꯣꯡꯖꯣꯝ ꯃꯅꯤꯡ ꯂꯩꯀꯥꯏꯗ ꯌꯨꯉꯥꯡ ꯁꯨꯡꯐꯝ ꯐꯦꯛꯇ꯭ꯔꯤ ꯑꯃ ꯂꯩꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯈꯣꯡꯖꯣꯝ ꯄꯨꯂꯤꯁ ꯁ꯭ꯇꯦꯁꯟꯒꯤ OC inspector K ꯁꯟꯇꯣꯁꯅ ꯂꯨꯆꯤꯡꯕ ꯄꯨꯂꯤꯁ ꯇꯤꯝ ꯑꯃꯅ ꯉꯁꯤ ꯑꯌꯨꯛ ꯄꯨꯡ 9:30ꯔꯣꯝ ꯇꯥꯕꯗ ꯈꯣꯡꯖꯣꯝ ꯃꯅꯤꯡ ꯂꯩꯀꯥꯏꯗ ꯂꯩꯕ ꯊꯣꯛꯆꯣꯝ ꯕꯣꯕꯣ, ꯆꯍꯤ 43, ꯑꯄꯣꯛꯄ ꯂꯩꯈꯤꯗ꯭ꯔꯕ TH ꯅꯣꯀꯨꯜꯒꯤ ꯌꯨꯝꯗ ꯆꯪꯁꯤꯟꯗꯨꯅ ꯊꯤꯕ ꯍꯨꯝꯕꯒꯤ ꯊꯕꯛ ꯆꯠꯊꯕꯗ ꯌꯥꯝꯂꯕ ꯄꯣꯠꯂꯝꯁꯤꯡ ꯑꯁꯤ ꯐꯥꯒꯠꯈꯤꯕꯅꯤ꯫ ꯌꯨꯉꯥꯡ ꯐꯦꯛꯇ꯭ꯔꯤ ꯍꯥꯡꯕꯗ ꯃꯄꯨꯡ ꯑꯣꯏꯅ ꯆꯦꯟꯅꯔꯤꯕ ꯊꯣꯛꯆꯣꯝ ꯕꯣꯕꯣꯗꯤ ꯂꯣꯠꯈꯤꯕꯗꯒꯤ ꯐꯥꯕ ꯐꯪꯈꯤꯗ꯭ꯔꯦ꯫ ꯑꯗꯨꯃꯛꯄꯨ, ꯌꯨꯝ ꯑꯗꯨꯗ ꯂꯩꯔꯝꯕ ꯕꯣꯕꯣꯒꯤ ꯑꯄꯣꯛꯄꯤ ꯊꯣꯛꯆꯣꯝ ꯑꯣꯡꯕꯤ ꯕꯤꯅꯣ ꯗꯦꯕꯤ ꯑꯃꯗꯤ ꯕꯣꯕꯣꯒꯤ ꯂꯣꯏꯅꯕꯤ ꯊꯣꯛꯆꯣꯝ ꯑꯣꯡꯕꯤ ꯑꯆꯧꯕꯤ ꯗꯦꯕꯤ ꯃꯈꯣꯏ ꯑꯅꯤ ꯐꯥꯒꯠꯂꯛꯈꯤ ꯍꯥꯏꯔꯤ꯫ ꯉꯁꯤꯒꯤ ꯐꯥꯒꯠꯂꯛꯈꯤꯕ ꯄꯣꯠꯂꯝꯁꯤꯡ ꯑꯁꯤꯒꯤ ꯁꯦꯝꯄꯜꯁꯤꯡ ꯂꯣꯏꯅꯃꯛ ꯐꯨꯗ ꯁꯦꯐꯇꯤ ꯗꯤꯄꯥꯔꯠꯃꯦꯟꯠꯇ ꯊꯥꯔꯒꯅꯤ꯫ ꯀꯦꯃꯤꯀꯦꯜ ꯂꯩꯔꯒ ꯇꯣꯉꯥꯟ ꯇꯣꯉꯥꯟꯕ ꯀꯦꯃꯤꯀꯦꯜ ꯃꯌꯥꯝ ꯑꯃ ꯄꯨꯟꯁꯤꯜꯂꯒ ꯐꯣꯔꯦꯟ ꯂꯤꯀꯔ ꯁꯦꯝ ꯁꯥꯅꯕ ꯍꯣꯠꯅꯔꯤꯕ ꯑꯁꯤꯗ ꯌꯥꯜꯂꯤꯕ ꯄꯣꯠꯌꯥꯟꯁꯤꯡ ꯑꯁꯤꯅ ꯍꯛꯆꯥꯡꯗ ꯌꯥꯝꯅ ꯁꯣꯛꯅꯤꯡꯉꯥꯏ ꯑꯣꯏꯔꯛꯄ ꯌꯥꯏ꯫ ꯃꯁꯤ ꯊꯛꯂꯨꯔꯒ ꯍꯦꯟꯅ ꯈꯨꯗꯣꯡꯊꯤꯕ ꯊꯣꯛꯄ ꯌꯥꯕ ꯊꯕꯛꯁꯤꯡ ꯑꯁꯤ ꯀꯅꯥꯒꯨꯝꯕꯁꯤꯡꯅꯁꯨ ꯇꯧꯕꯤꯒꯅꯨ ꯍꯥꯏꯅꯁꯨ SPꯅ ꯃꯤꯌꯥꯝꯗ ꯑꯄꯤꯜ ꯇꯧꯔꯛꯂꯤ꯫ ꯐꯥꯒꯠꯂꯕꯁꯤꯡ ꯑꯁꯤꯒꯤ ꯃꯊꯛꯇ ꯀꯦꯁ ꯑꯃ ꯔꯦꯖꯤꯁꯇꯔ ꯇꯧꯕꯒ ꯂꯣꯏꯅꯅ ꯑꯥꯏꯟꯒꯤ ꯑꯣꯏꯕ ꯊꯕꯛ ꯆꯞ ꯆꯥꯅ ꯂꯧꯈꯠꯀꯅꯤ ꯍꯥꯏꯈꯤ꯫ ꯃꯈꯣꯏꯅ ꯈꯣꯡꯖꯣꯝꯗ ꯐꯦꯛꯇ꯭ꯔꯤ ꯑꯣꯏꯔꯒ ꯄꯨꯊꯣꯛꯂꯤꯕ ꯌꯨꯉꯥꯡꯁꯤꯡ ꯑꯁꯤ ꯆꯨꯔꯥꯆꯥꯟꯄꯨꯔ, ꯀꯛꯆꯤꯡ ꯂꯝꯈꯥꯏ, ꯄꯂꯦꯜ ꯑꯃꯁꯨꯡ ꯈꯣꯡꯖꯣꯝꯅꯆꯤꯡꯕ ꯃꯐꯝꯁꯤꯡꯗ ꯊꯥꯗꯣꯛꯄꯒꯤ ꯊꯕꯛ ꯇꯧꯏ ꯍꯥꯏꯔꯤ꯫ ꯁꯤꯒꯨꯝꯕ ꯑꯩꯈꯣꯏꯒꯤ ꯀꯦꯃꯤꯀꯦꯜ ꯂꯩꯔꯒ ꯃꯌꯥꯝ ꯑꯃ ꯄꯨꯟꯁꯤꯜꯂꯒ ꯐꯣꯔꯦꯟ ꯂꯤꯀꯔ ꯁꯥꯅꯕ ꯇꯧꯕ ꯁꯤꯗꯩꯁꯤꯗ ꯃꯗꯨꯒꯤꯗ ꯌꯥꯜꯂꯤꯕ ꯄꯣꯠꯌꯥꯟꯁꯤꯡ ꯑꯁꯤ ꯁꯤꯅ ꯑꯩꯈꯣꯏꯒꯤ ꯍꯛꯆꯥꯡꯗ ꯌꯥꯝꯅ ꯏꯟꯖꯨꯔꯤꯌꯁ ꯑꯣꯏꯕ, ꯌꯥꯝꯅ ꯗꯦꯗꯂꯤ ꯑꯣꯏꯕ ꯑꯗꯨꯒꯨꯝꯕ ꯑꯩꯈꯣꯏꯒꯤ ꯑꯦꯗꯜꯇꯔꯦꯁꯟ ꯃꯌꯥꯝ ꯑꯃ ꯊꯣꯛꯑꯒ ꯑꯩꯈꯣꯏꯒꯤ ꯃꯗꯨ ꯊꯛꯎꯕꯁꯤꯡꯗ ꯍꯦꯟꯅ ꯈꯨꯗꯣꯡꯊꯤꯅꯤꯡꯉꯥꯏ ꯑꯣꯏꯕ ꯊꯣꯛꯀꯗꯕ ꯄꯣꯠꯁꯤꯡ ꯑꯁꯤ ꯄꯨꯟꯁꯤꯜꯂꯒ ꯇꯧꯕ ꯊꯕꯛꯁꯦ ꯃꯁꯤ ꯇꯧꯕꯤꯒꯅꯨ꯫ ꯑꯗꯨꯅ ꯑꯩꯈꯣꯏꯅ ꯐꯥꯔꯕ ꯃꯤꯑꯣꯏꯁꯤꯡ ꯑꯃꯁꯨꯡ ꯃꯣꯏꯒꯤ ꯃꯤꯑꯣꯏꯁꯤꯡ ꯑꯁꯤꯗ ꯑꯩꯈꯣꯏꯅ ꯀꯦꯁ ꯑꯃ ꯔꯦꯖꯤꯁꯇꯥꯔ ꯇꯧꯔꯒ ꯑꯥꯏꯟꯒꯤ ꯑꯣꯏꯕ ꯆꯞ ꯆꯥꯕ ꯃꯣꯏꯗ ꯑꯦꯛꯁꯟ ꯂꯧꯈꯠꯀꯅꯤ꯫ ꯑꯃꯁꯨꯡ ꯑꯩꯈꯣꯏ ꯀꯦꯁ ꯑꯃ ꯍꯧꯖꯤꯛ ꯈꯣꯡꯖꯣꯝ ꯄꯨꯂꯤꯁ ꯁ꯭ꯇꯦꯁꯟꯗ ꯔꯦꯖꯤꯁꯇꯥꯔ ꯇꯧꯔꯦ꯫ ꯑꯗꯨꯅ ꯃꯥꯅ ꯉꯁꯥꯏꯒꯤ ꯐꯪꯉꯤꯕ ꯐꯨꯗ ꯁꯦꯝꯄꯜꯁꯤꯡ ꯑꯩꯈꯣꯏ ꯃꯗꯨ ꯐꯨꯗ ꯁꯦꯐꯇꯤ ꯑꯣꯐꯤꯁꯥꯔꯁꯤꯡꯗ ꯊꯥꯔꯛꯀꯅꯤ꯫ ꯄꯨꯂꯞ ꯂꯣꯏꯅꯃꯛ ꯐꯨꯗ ꯇꯦꯁꯇꯤꯡꯗ ꯑꯩꯈꯣꯏ ꯂꯣꯏꯅꯃꯛ ꯇꯧꯒꯅꯤ꯫ ꯑꯗꯨꯅ ꯉꯁꯥꯏ ꯃꯥꯅ ꯇꯧꯔꯤꯕ ꯊꯕꯛ ꯃꯌꯥꯝ ꯑꯁꯤ ꯀꯦꯃꯤꯀꯦꯜ ꯃꯌꯥꯝ ꯂꯣꯏꯅ ꯃꯐꯝ ꯃꯐꯝꯗꯒꯤ ꯀꯦꯃꯤꯀꯦꯜ ꯄꯨꯔꯛꯑꯒ ꯑꯗꯨꯒꯨꯝꯕ ꯑꯩꯈꯣꯏꯒꯤ ꯏꯂꯤꯒꯦꯜ ꯑꯣꯏꯕ ꯑꯗꯨꯒ ꯁꯦꯝꯖꯤꯟ ꯁꯥꯖꯤꯜꯂꯒ ꯀꯩꯅꯣ ꯑꯩꯈꯣꯏꯒꯤ ꯐꯣꯔꯦꯟ ꯂꯤꯀꯔ ꯑꯃꯒꯤ ꯊꯕꯛꯁꯤꯡ ꯑꯁꯤ ꯇꯧꯕꯤꯗꯅꯕ ꯑꯩꯅ ꯃꯤꯌꯥꯝꯒꯤ ꯊꯣꯡꯗ ꯑꯄꯤꯜ ꯇꯧꯖꯔꯤ꯫